ꯑꯩ ꯃꯣꯏꯔꯥꯡ ꯉꯝꯈꯂꯋꯥꯏꯗꯒꯤ ꯃꯔꯦꯝꯕꯝ ꯑꯃꯔꯖꯤꯠ, ꯑꯩꯒꯤ ꯅꯨꯄꯤꯒꯤ ꯃꯤꯡꯅ ꯃꯣꯏꯔꯥꯡꯊꯦꯝ ꯇꯣꯏꯊꯣꯏꯕꯤ, ꯅꯨꯄꯥꯒꯤ ꯃꯤꯡꯅ ꯃꯣꯏꯔꯥꯡꯊꯦꯝ ꯏꯉꯣ. ꯑꯩ 2023ꯒꯤ ꯑꯦꯄ꯭ꯔꯤꯜꯒꯤ ꯗꯦꯠ 4ꯗ ꯏꯕꯥꯅꯤ ꯀꯩꯅꯥ ꯀꯠꯈꯤ. ꯑꯩꯒꯤ ꯏꯆꯦ ꯑꯃ ꯀꯦꯔꯂꯥꯗ ꯂꯩ, ꯑꯗꯨꯗꯣ ꯀꯝꯄꯅꯤꯒꯤ ꯊꯕꯛ ꯇꯧꯔ ꯂꯩꯕꯗꯣ ꯑꯩꯈꯣꯏ ꯁꯤꯗ ꯁꯦꯟꯊꯣꯛ ꯂꯝꯕꯤ ꯂꯩꯇꯕꯅꯤꯅ ꯑꯥꯗ ꯆꯪꯉꯛꯅꯕ ꯍꯥꯏꯔꯛꯄꯗꯒꯤ ꯏꯕꯥꯅꯤ ꯁꯦꯞꯇꯦꯝꯕꯔꯗ ꯆꯪꯃꯤꯟꯅꯈꯤ. ꯆꯪꯃꯤꯟꯅꯔꯕ ꯃꯇꯨꯡꯗ ꯑꯩꯗꯤ ꯐꯦꯕꯋꯥꯔꯤꯗ ꯊꯣꯛꯂꯛꯑꯦ. ꯅꯨꯡ ꯂꯩꯕꯒꯤ ꯃꯇꯨꯡ ꯏꯟꯅ ꯑꯩ ꯑꯅꯥꯕ ꯌꯦꯡꯕꯒꯤ ꯃꯇꯨꯡ ꯏꯟꯅ ꯅꯥ ꯐꯔꯕ ꯃꯇꯨꯡꯗ ꯃꯥꯒ ꯑꯗꯨꯝ ꯄꯥꯎ ꯐꯥꯎꯅꯕꯗ ꯑꯩ ꯆꯪꯉꯛꯀꯦ ꯍꯥꯏꯕ ꯃꯇꯝꯗ ꯃꯥꯅ ꯆꯪꯉꯛꯑꯅꯨ, ꯑꯩꯗꯤ ꯁꯤꯗ ꯑꯗꯨꯝ ꯏꯔꯤꯛꯁꯣ ꯊꯧꯔꯒ ꯂꯩꯔꯣ. ꯃꯥꯁꯨ ꯃꯥꯔꯁꯇ ꯑꯩꯒꯤ ꯏꯆꯦ ꯔꯣꯁꯅꯤꯒ ꯊꯣꯛꯃꯤꯟꯅꯔꯛꯑꯒꯦ ꯍꯥꯏꯔꯒ ꯂꯩꯕꯗꯒꯤ ꯍꯟꯗꯛꯀꯤ ꯗꯤꯁꯦꯝꯕꯔꯒꯤ ꯗꯦꯠ 15ꯗ ꯃꯥꯁꯦ ꯃꯥꯔꯀꯦꯠ ꯆꯠꯅꯤ ꯍꯥꯏꯕꯗꯒꯤ ꯃꯥꯔꯀꯦꯠꯇ ꯆꯠꯄꯗꯒꯤ ꯃꯥꯗꯣ ꯃꯐꯝ ꯈꯪꯗꯅ ꯃꯥꯡꯈ꯭ꯔ ꯃꯇꯨꯡꯁꯤꯗ ꯗꯤꯁꯦꯝꯕꯔꯒꯤ ꯗꯦꯠ 15ꯐꯥꯎꯗ ꯑꯗꯨꯝ ꯏꯕꯥꯅꯤ ꯄꯥꯎ ꯑꯗꯨꯝ ꯐꯥꯎꯅꯩ. ꯑꯗꯨꯗꯒꯤ ꯃꯦꯁꯦꯖ ꯑꯃ ꯊꯥꯔꯛꯑꯝꯃꯦ ꯑꯩ ꯆꯦꯜꯂꯦ ꯈꯣꯠꯂꯦ ꯍꯥꯏꯕꯒꯤ. ꯃꯣꯏ ꯃꯗꯣꯝꯆꯥ ꯍꯣꯏꯅ ꯑꯩꯈꯣꯏ ꯏꯃꯨꯡꯗꯁꯨ ꯂꯥꯛꯑꯒ ꯁꯨꯃꯥꯏꯅ ꯇꯧꯗꯅ ꯑꯩ ꯆꯦꯜꯂꯦ ꯈꯣꯠꯂꯦ ꯍꯥꯏꯕ ꯃꯣꯏꯅꯁꯨ ꯑꯩꯈꯣꯏꯗ ꯍꯪꯉꯒ ꯍꯥꯏꯔꯝꯃꯦ. ꯑꯩꯒꯤ ꯏꯆꯦ ꯔꯣꯁꯅꯤꯗ ꯃꯦꯁꯦꯖ ꯊꯥꯔꯛꯑꯝꯃꯦ, ꯑꯗꯨꯒ ꯑꯩꯒꯤ ꯏꯆꯦꯒꯤ ꯃꯆꯥꯅꯨꯄꯤ ꯇꯣꯝꯕꯤꯗꯁꯨ ꯃꯦꯁꯦꯖ ꯊꯥꯔꯛꯑꯝꯃꯦ. ꯑꯁꯣꯝꯒꯤ ꯃꯣꯏꯒꯤ ꯅꯨꯄꯤ ꯃꯌꯨꯝꯒꯤ ꯃꯗꯣꯝꯆꯥꯗꯁꯨ ꯃꯦꯁꯦꯖ ꯊꯥꯔꯛꯑꯝꯃꯦ ꯍꯥꯏ, ꯐꯣꯟꯁꯨ ꯇꯧꯔꯛꯑꯝꯃꯦ ꯍꯥꯏ. ꯑꯗꯨꯗ ꯊꯤꯅꯕꯗ ꯑꯩ ꯄꯨꯂꯤꯁꯇꯁꯨ FIR ꯄꯥꯜꯂꯒ ꯊꯤꯔꯤ. ꯃꯣꯏꯔꯥꯡ